ꯉꯁꯤ ꯅꯨꯃꯤꯗꯥꯡ ꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯔꯤ꯫ ꯑꯍꯥꯟꯕꯗ ꯀꯪꯂꯩꯄꯥꯛꯀꯤ ꯃꯩꯔꯥꯗꯒꯤ ꯂꯧꯈꯠꯆꯔꯒ, ꯑꯟꯗ꯭ꯔꯣ ꯚꯤꯂꯦꯖꯄꯨ ꯕꯦꯁ ꯇꯨꯔꯤꯖꯝ ꯑꯣꯏꯅ ꯂꯥꯎꯊꯣꯔꯛꯄꯗ CM ꯕꯤꯔꯦꯟꯅ ꯑꯟꯗ꯭ꯔꯣ ꯃꯤꯌꯥꯝꯕꯨ ꯊꯥꯒꯠꯂꯛꯂꯤ꯫ ꯃꯤꯅꯤꯁꯇ꯭ꯔꯤ ꯑꯣꯐ ꯇꯨꯔꯤꯖꯝꯅ ꯁꯤꯟꯗꯨꯅ ꯍꯟꯗꯛꯇ ꯄꯥꯡꯊꯣꯛꯈꯤꯕ ꯕꯦꯁ ꯇꯨꯔꯤꯖꯝ ꯀꯝꯄꯤꯇꯤꯁꯟꯗ ꯃꯅꯤꯄꯨꯔꯒꯤ ꯑꯟꯗ꯭ꯔꯣ ꯈꯨꯡꯒꯪꯕꯨ ꯍꯦꯔꯤꯇꯦꯖ ꯀꯦꯇꯥꯒꯣꯔꯤꯗ ꯈ꯭ꯋꯥꯏꯗꯒꯤ ꯐꯖꯕ ꯇꯨꯔꯤꯖꯝ ꯚꯤꯂꯦꯖ ꯑꯃꯅꯤ ꯍꯥꯏꯅ ꯈꯜꯂꯛꯂꯤ꯫ ꯈꯜꯂꯛꯄ ꯑꯁꯤꯗ ꯃꯅꯤꯄꯨꯔꯒꯤ ꯆꯤꯐ ꯃꯤꯅꯤꯁꯇꯔ N Biren ꯁꯤꯡꯍꯒꯤ ꯃꯥꯏꯀꯩꯗꯒꯤ ꯑꯟꯗ꯭ꯔꯣ ꯃꯤꯌꯥꯝꯗ ꯅꯨꯡꯉꯥꯏꯕ ꯑꯃꯗꯤ ꯍꯔꯥꯎꯕ ꯐꯣꯡꯗꯣꯛꯈ꯭ꯔꯦ꯫ ꯆꯤꯐ ꯃꯤꯅꯤꯁꯇꯔ N ꯕꯤꯔꯦꯟꯅ ꯁꯣꯁꯤꯌꯦꯜ ꯃꯤꯗꯤꯌꯥ ꯄꯣꯁ ꯑꯃꯗ ꯊꯥꯒꯠꯂꯛꯂꯤꯕ ꯋꯥꯔꯣꯜ ꯑꯃꯗ ꯍꯥꯏꯔꯤꯕ ꯃꯥꯏ ꯄꯥꯛꯂꯛꯄ ꯑꯁꯤ ꯁ꯭ꯇꯦꯠ ꯑꯁꯤꯈꯛꯀꯤ ꯅꯠꯇꯅ ꯑꯟꯗ꯭ꯔꯣ ꯃꯤꯌꯥꯝꯅ ꯍꯣꯠꯅꯖꯃꯟ ꯑꯗꯨꯒꯤ ꯃꯥꯏ ꯄꯥꯛꯂꯛꯄ ꯑꯃꯁꯨꯅꯤ ꯍꯥꯏꯔꯤ꯫ ꯑꯟꯗ꯭ꯔꯣꯒꯤ ꯃꯤꯌꯥꯝꯅ ꯃꯐꯝ ꯑꯁꯤꯒꯤ ꯃꯍꯧꯁꯥꯒꯤ ꯐꯖꯕ ꯑꯃꯗꯤ ꯍꯥꯟꯅꯗꯒꯤ ꯂꯩꯔꯛꯂꯕ ꯏꯔꯝꯗꯝ ꯑꯁꯤꯒꯤ ꯆꯠꯅꯕꯤ ꯑꯗꯨꯕꯨ ꯉꯥꯛꯅ ꯊꯝꯂꯛꯄꯒꯤ ꯃꯍꯩꯅꯤ ꯍꯥꯏꯔꯤ꯫ ꯃꯍꯥꯛꯅ ꯃꯈꯥ ꯇꯥꯅ ꯍꯥꯏ, ꯑꯟꯗ꯭ꯔꯣꯕꯨ ꯈꯜꯂꯛꯄ ꯑꯁꯤꯒꯤ ꯃꯇꯥꯡꯗ ꯃꯤꯅꯤꯁꯇ꯭ꯔꯤ ꯑꯣꯐ ꯇꯨꯔꯤꯖꯝꯒꯤ ꯖꯣꯏꯟꯠ ꯗꯥꯏꯔꯦꯛꯇꯔ ꯖꯦꯅꯔꯦꯜ ꯑꯔꯨꯟ ꯁ꯭ꯔꯤꯕꯥꯁꯇꯕꯥꯅ ꯃꯅꯤꯄꯨꯔꯒꯤ ꯇꯨꯔꯤꯖꯝꯒꯤ ꯀꯃꯤꯁꯅꯔ ꯗꯦꯕꯦꯁ ꯗꯤꯕꯜꯗ ꯑꯏꯕ ꯆꯦꯔꯣꯜ ꯑꯃ ꯊꯥꯔꯛꯇꯨꯅ ꯅꯨꯡꯉꯥꯏꯕ ꯄꯥꯎ ꯑꯁꯤ ꯈꯪꯍꯜꯂꯛꯈ꯭ꯔꯦ ꯍꯥꯏꯔꯤ꯫ ꯃꯁꯤꯒ ꯂꯣꯏꯅꯅ ꯇꯨꯔꯤꯖꯝ ꯀꯃꯤꯁꯅꯔ ꯗꯦꯕꯦꯁꯄꯨ ꯂꯥꯛꯂꯤꯕ ꯗꯤꯁꯦꯝꯕꯔ 27, ꯍꯥꯏꯕꯗꯤ ꯋꯥꯔꯜ ꯇꯨꯔꯤꯖꯝ ꯗꯦꯗ ꯅ꯭ꯌꯨ ꯗꯤꯜꯂꯤꯗ ꯄꯥꯡꯊꯣꯛꯀꯗꯕ ꯊꯧꯔꯝ ꯑꯃꯗ ꯃꯅꯥ ꯑꯁꯤ ꯂꯧꯔꯨꯅꯕꯁꯨ ꯈꯪꯍꯜꯂꯛꯂꯦ ꯍꯥꯏꯔꯤ꯫ ꯑꯇꯣꯞꯄ ꯄꯥꯎ ꯑꯃꯅ, ꯏꯟꯗꯣ ꯃ꯭ꯌꯥꯟꯃꯥꯔ ꯕꯣꯔꯗꯔ ꯄꯔꯤꯡꯗ ꯀꯤꯂꯣꯃꯤꯇꯔ 1,643 ꯁꯥꯡꯕ ꯐꯦꯟꯁꯤꯡ ꯑꯊꯨꯕ ꯃꯇꯝꯗ ꯈꯥꯒꯠꯂꯒꯅꯤ, ꯑꯃꯤꯠ ꯁꯥꯍ꯫ ꯈꯨꯠꯁꯨ ꯈꯨꯠꯂꯥꯏ ꯀꯌꯥꯗ ꯅꯠꯇꯅ ꯃꯌꯥꯏ ꯀꯥꯕ ꯄꯣꯠꯂꯝ ꯀꯌꯥ ꯄꯨꯊꯣꯛ ꯄꯨꯁꯤꯟ ꯇꯧꯕꯗ ꯃꯃꯤꯡ ꯆꯠꯂꯕ ꯏꯟꯗꯤꯌꯥ ꯑꯃꯗꯤ ꯃ꯭ꯌꯥꯟꯃꯥꯔꯒꯤ ꯀꯤꯂꯣꯃꯤꯇꯔ 1,643 ꯁꯥꯡꯕ ꯉꯝꯈꯩ ꯄꯔꯤꯡ ꯑꯁꯤ ꯂꯨꯄꯥ ꯀ꯭ꯔꯣꯔ 31,000 ꯆꯪꯅ ꯁꯦꯟꯇꯔꯅ ꯐꯦꯟꯁꯤꯡ ꯈꯥꯒꯠꯅꯕ ꯍꯣꯠꯅꯔꯒꯅꯤ ꯍꯥꯏꯔꯤ꯫ ꯅ꯭ꯌꯨꯁ ꯆꯦꯅꯦꯜ ꯑꯃꯗ ꯇꯧꯔꯛꯄ ꯔꯤꯄꯣꯔꯠ ꯑꯃꯒꯤ ꯃꯇꯨꯡ ꯏꯟꯅ, ꯀꯦꯕꯤꯅꯦꯠ ꯀꯃꯤꯇꯤ ꯑꯣꯟ ꯁꯦꯀꯨꯔꯤꯇꯤꯅ ꯏꯟ ꯄ꯭ꯔꯤꯟꯁꯤꯄꯜꯗ ꯍꯥꯏꯔꯤꯕ ꯉꯝꯈꯩ ꯄꯔꯤꯡ ꯑꯁꯤ ꯍꯥꯏꯔꯤꯕ ꯁꯦꯟꯐꯝ ꯑꯁꯤ ꯆꯪꯅ ꯈꯥꯒꯠꯅꯕ ꯍꯣꯠꯅꯕꯗ ꯑꯌꯥꯕ ꯄꯤꯕ ꯂꯩꯔꯦ ꯍꯥꯏꯔꯤ꯫ ꯍꯧꯈꯤꯕ ꯂꯩꯕꯥꯛꯄꯣꯛꯄ ꯅꯨꯃꯤꯠꯇꯁꯨ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯏꯟꯗꯤꯌꯥ ꯑꯃꯗꯤ ꯃ꯭ꯌꯥꯟꯃꯥꯔ ꯉꯝꯈꯩ ꯄꯔꯤꯡꯗ ꯀꯤꯂꯣꯃꯤꯇꯔ 30ꯗꯤ ꯈꯥꯕꯒꯤ ꯊꯕꯛ ꯂꯣꯏꯁꯤꯜꯂꯦ ꯍꯥꯏꯅ ꯐꯣꯡꯗꯣꯛꯄ ꯂꯩꯈ꯭ꯔꯕꯅꯤ꯫ ꯃꯁꯤꯒꯤ ꯃꯊꯛꯇ ꯃꯣꯔꯦꯒ ꯇꯥꯏꯅꯕ ꯃꯐꯝꯗ ꯀꯤꯂꯣꯃꯤꯇꯔ 10 ꯑꯃꯗꯤ ꯍꯥꯟꯅ ꯈꯥꯕꯒꯤ ꯊꯕꯛ ꯂꯣꯏꯗꯨꯅ ꯂꯩꯔꯤ꯫ ꯃꯁꯤꯒ ꯂꯣꯏꯅꯅ ꯑꯇꯣꯞꯄ ꯀꯤꯂꯣꯃꯤꯇꯔ 21 ꯑꯃꯁꯨ ꯃꯅꯤꯄꯨꯔꯒ ꯊꯪꯅꯕ ꯉꯝꯈꯩꯗ ꯈꯥꯒꯠꯄꯒꯤ ꯊꯕꯛ ꯆꯠꯊꯔꯤ꯫ ꯄꯟꯕ ꯌꯥꯕꯗꯤ ꯏꯟꯗꯤꯌꯥ ꯑꯃꯗꯤ ꯃ꯭ꯌꯥꯟꯃꯥꯔ ꯑꯅꯤꯒꯤ ꯉꯝꯈꯩ ꯄꯔꯤꯡ ꯑꯁꯤ ꯏꯟꯗꯤꯌꯥꯒꯤ ꯁ꯭ꯇꯦꯠ ꯑꯣꯏꯔꯤꯕ ꯃꯅꯤꯄꯨꯔ, ꯃꯤꯖꯣꯔꯥꯝ, ꯅꯥꯒꯥꯂꯦꯟ ꯑꯃꯗꯤ ꯑꯔꯨꯅꯥꯆꯜ ꯄ꯭ꯔꯗꯦꯁꯀ ꯊꯪꯅꯔꯤꯕꯅꯤ꯫ ꯃꯁꯤꯒꯤ ꯃꯊꯛꯇ ꯍꯟꯗꯛ ꯏꯀꯨꯏ ꯀꯨꯏꯗ꯭ꯔꯤꯉꯩꯗ ꯁꯦꯟꯇ꯭ꯔꯦꯜ ꯔꯤꯖꯥꯔꯚ ꯄꯨꯂꯤꯁ ꯐꯣꯔꯁ, CRPFꯀꯤ ꯕꯇꯥꯂꯤꯌꯟ ꯑꯅꯤ ꯑꯃꯁꯨꯡ ꯍꯟꯗꯛꯇ ꯅꯧꯅ ꯊꯣꯛꯂꯛꯈꯤꯕꯒ ꯂꯣꯏꯅꯅ ꯍꯥꯟꯅꯗꯒꯤ ꯍꯧꯅ ꯇꯣꯉꯥꯟ ꯇꯣꯉꯥꯟꯕ ꯐꯣꯔꯁꯇꯒꯤ ꯀꯝꯄꯅꯤ 200 ꯔꯣꯝꯁꯨ ꯃꯅꯤꯄꯨꯔꯒꯤ ꯑꯇꯣꯞꯄ ꯃꯐꯝ ꯀꯌꯥꯗ ꯃꯊꯧ ꯇꯧꯗꯨꯅ ꯂꯩꯔꯤꯕꯅꯤ ꯍꯥꯏꯔꯤ꯫ ꯑꯇꯣꯞꯄ ꯄꯥꯎ ꯑꯃꯅ, ꯚꯥꯔꯠ ꯂꯩꯉꯥꯛꯀ NSCN-IMꯒ ꯁꯥꯟꯇꯤꯒꯤ ꯋꯥꯔꯤ ꯃꯈꯥ ꯇꯥꯅ ꯁꯥꯟꯅꯒꯗꯧꯔꯤ꯫ ꯚꯥꯔꯠ ꯁꯔꯀꯥꯔ ꯑꯃꯗꯤ ꯅꯥꯒꯥꯂꯦꯟꯒꯤ ꯂꯧꯍꯧꯂꯨꯞ ꯑꯃ ꯑꯣꯏꯔꯤꯕ NSCN-IM ꯑꯅꯤꯒꯤ ꯃꯔꯛꯇ ꯃꯈꯥ ꯇꯥꯅ ꯁꯥꯟꯇꯤꯒꯤ ꯋꯥꯔꯤ ꯁꯥꯟꯅꯔꯒꯅꯤ꯫ ꯃꯤꯐꯝ ꯆꯠꯂꯤꯕ ꯊꯥ ꯑꯁꯤꯒꯤ ꯑꯔꯣꯏꯕ ꯑꯣꯛꯇꯣꯕꯔ ꯊꯥꯒꯤ ꯑꯔꯣꯏꯕꯗ ꯄꯥꯡꯊꯣꯛꯅꯕ ꯌꯥꯅ ꯂꯩꯔꯤ꯫ ꯅꯣꯔꯠ ꯏꯁ ꯂꯥꯏꯚꯀꯤ ꯔꯤꯄꯣꯔꯠ ꯑꯃꯒꯤ ꯃꯇꯨꯡ ꯏꯟꯅ ꯉꯔꯥꯡ ꯅꯥꯒꯥꯂꯦꯟꯒꯤ ꯗꯤꯃꯥꯄꯨꯔꯗꯒꯤ ꯀꯤꯂꯣꯃꯤꯇꯔ 35 ꯔꯣꯝ ꯆꯠꯂꯒ ꯂꯩꯕ ꯍꯦꯕ꯭ꯔꯣꯟ ꯀꯦꯝꯞꯇ ꯚꯥꯔꯠ ꯂꯩꯉꯥꯛꯀꯤ ꯅꯥꯒꯥ ꯄꯣꯂꯤꯇꯤꯀꯦꯜ ꯏꯁꯨꯒꯤ ꯃꯤꯍꯨꯠ ꯑꯣꯏꯔꯤꯕ AK Mishra ꯑꯃꯗꯤ NSCN-IMꯁꯤꯡꯒꯤ ꯂꯤꯗꯔꯁꯤꯡꯒ ꯃꯤꯐꯝ ꯄꯥꯡꯊꯣꯛꯄꯗ ꯌꯥꯅꯈꯤꯕꯒꯤ ꯃꯇꯨꯡ ꯏꯟꯅ ꯃꯤꯐꯝ ꯑꯁꯤꯒꯤ ꯋꯥꯔꯦꯞ ꯂꯧꯈꯤꯕꯅꯤ ꯍꯥꯏꯔꯤ꯫ ꯉꯔꯥꯡ ꯄꯨꯡ 2 ꯍꯦꯟꯅ ꯍꯦꯕ꯭ꯔꯣꯟꯗ ꯃꯤꯐꯝ ꯄꯥꯡꯊꯣꯛꯈꯤꯕꯗꯨ ꯃꯍꯩ ꯌꯥꯜꯂꯤ ꯍꯥꯏꯅ ꯅꯥꯀꯜ ꯑꯅꯤꯃꯛꯅ ꯂꯧꯅꯈꯤ꯫ ꯃꯤꯐꯝ ꯑꯗꯨꯗ NSCN-IMꯒꯤ ꯂꯤꯗꯔꯁꯤꯡꯒꯤ ꯃꯅꯨꯡꯗ ꯆꯤꯌꯔꯃꯦꯟ Q ꯇꯨꯀꯨ, ꯖꯦꯅꯔꯦꯜ ꯁꯦꯀ꯭ꯔꯦꯇꯔꯤ TH Muivah ꯑꯃꯗꯤ ꯑꯇꯩ ꯃꯀꯣꯛ ꯊꯣꯡꯕ ꯂꯤꯗꯔꯁꯤꯡ ꯌꯥꯎꯈꯤ ꯍꯥꯏꯔꯤ꯫ ꯑꯇꯣꯞꯄ ꯄꯥꯎ ꯑꯃꯅ, ꯃꯥꯁꯇꯔꯒꯤ ꯊꯥꯛ ꯐꯥꯎꯕꯗ ꯇꯝꯂꯤꯕ ꯃꯍꯩꯔꯣꯏꯁꯤꯡꯒꯤꯗꯃꯛ ꯃꯩꯇꯩ ꯃꯌꯦꯛꯇ ꯑꯌꯥꯝꯕꯅ ꯇ꯭ꯔꯥꯟꯁꯂꯦꯠ ꯇꯧꯕ ꯂꯥꯏꯔꯤꯛ ꯐꯪꯍꯟꯈ꯭ꯔꯦ꯫ ꯃꯤꯂꯜ, ꯍꯧꯖꯤꯛ ꯌꯨꯅꯤꯚꯔꯁꯤꯇꯤꯒꯤ ꯊꯥꯛꯇ ꯇꯝꯂꯤꯕ ꯃꯍꯩꯔꯣꯏꯁꯤꯡꯅ ꯍꯥꯟꯅ ꯕꯦꯡꯒꯥꯂꯤ ꯃꯌꯦꯛꯇ ꯂꯩꯔꯤꯕ ꯂꯥꯏꯔꯤꯛꯁꯤꯡ ꯃꯄꯨꯡ ꯐꯥꯅ ꯃꯩꯇꯩ ꯃꯌꯦꯛꯇ ꯑꯣꯟꯊꯣꯛꯇ꯭ꯔꯤꯕꯅꯤꯅ, PhD ꯇꯧꯔꯤꯕ ꯃꯍꯩꯔꯣꯏꯁꯤꯡꯗ ꯑꯋꯥꯕ ꯃꯥꯌꯣꯛꯅꯔꯤ꯫ ꯔꯤꯁꯔꯆ ꯇꯧꯅꯕ ꯂꯥꯏꯔꯤꯛ ꯃꯩꯇꯩ ꯃꯌꯦꯛꯇ ꯃꯄꯨꯡ ꯐꯥꯅ ꯐꯪꯗꯕꯅ ꯃꯤꯂꯜꯗ ꯋꯥꯀꯠꯂꯛꯄꯗꯒꯤ ꯃꯤꯂꯜꯒꯤ ꯊꯧꯄꯨꯕꯁꯤꯡꯒ ꯃꯅꯤꯄꯨꯔ ꯌꯨꯅꯤꯚꯔꯁꯤꯇꯤꯒꯤ ꯃꯅꯤꯄꯨꯔꯤ ꯗꯤꯄꯥꯔꯠꯃꯦꯟꯠꯀꯤ ꯃꯀꯣꯛ ꯊꯣꯡꯕꯁꯤꯡꯒ ꯐꯝꯃꯤꯟꯅꯗꯨꯅ ꯇ꯭ꯔꯥꯟꯁꯂꯦꯠ ꯀꯃꯤꯇꯤ ꯑꯃ ꯁꯦꯝꯂꯦ꯫ ꯀꯃꯤꯇꯤ ꯑꯁꯤꯅ ꯆꯪꯁꯤꯜꯂꯛꯄꯒꯤ ꯃꯍꯩ ꯑꯣꯏꯅ ꯉꯁꯤꯗꯤ MUꯒꯤ ꯃꯅꯤꯄꯨꯔꯤ ꯗꯤꯄꯥꯔꯠꯃꯦꯟꯠꯀꯤ ꯍꯦꯗ ꯄꯥꯏꯔꯤꯕ ꯑꯣꯖꯥꯁꯤꯡꯅ ꯀꯟꯅ ꯍꯣꯠꯅꯕꯤꯕꯗꯒꯤ ꯃꯥꯁꯇꯔꯒꯤ ꯊꯥꯛ ꯐꯥꯎꯕꯗ ꯇꯝꯂꯤꯕ ꯃꯍꯩꯔꯣꯏꯁꯤꯡꯒꯤꯗꯃꯛꯇꯗꯤ ꯃꯩꯇꯩ ꯃꯌꯦꯛꯇ ꯑꯌꯥꯝꯕꯅ ꯇ꯭ꯔꯥꯟꯁꯂꯦꯠ ꯇꯧꯕ ꯂꯥꯏꯔꯤꯛ ꯐꯪꯍꯟꯈ꯭ꯔꯦ ꯍꯥꯏꯅ ꯃꯤꯇꯩ ꯏꯔꯣꯜ ꯏꯌꯦꯛ ꯂꯣꯏꯅ ꯁꯤꯔꯣꯜ ꯑꯄꯨꯟꯕ ꯂꯨꯞ ꯃꯤꯂꯜ ꯀꯪꯂꯩꯄꯥꯛ ꯃꯌꯥꯏ ꯂꯣꯏꯁꯪꯒꯤ ꯁꯦꯀ꯭ꯔꯦꯇꯔꯤ ꯄꯕ꯭ꯂꯤꯁꯤꯇꯤꯒꯤ ꯊꯧ ꯄꯨꯔꯤꯕ ꯁꯣꯏꯕꯝ ꯑꯔꯨꯟ ꯃꯩꯇꯩꯅ ꯄ꯭ꯔꯦꯁꯇ ꯊꯣꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯍꯧꯖꯤꯛ ꯇ꯭ꯔꯥꯟꯁꯂꯦꯠ ꯇꯧꯒꯗꯕ ꯑꯁꯤ ꯔꯤꯐꯔꯦꯟꯁ ꯕꯨꯛ ꯈꯔ ꯈꯛꯇꯃꯛ ꯉꯥꯏꯔꯦ ꯍꯥꯏꯅ ꯃꯤꯂꯜꯗ ꯈꯪꯍꯜꯂꯛꯂꯤ꯫ ꯂꯣꯏꯅꯅ ꯍꯟꯗꯛꯇꯁꯨ PhD ꯇꯧꯔꯤꯕ ꯃꯍꯩꯔꯣꯏꯁꯤꯡꯒꯤꯗꯃꯛ ꯌꯦꯡꯂꯒ ꯔꯤꯁꯔꯆ ꯇꯧꯕꯗ ꯈꯨꯗꯣꯡꯆꯥꯅꯕꯒꯤꯗꯃꯛ ꯂꯥꯏꯔꯤꯛ 16 ꯑꯃꯁꯨ ꯃꯩꯇꯩ ꯃꯌꯦꯛꯇ ꯑꯣꯟꯊꯣꯛꯅꯕ ꯂꯦꯡꯒ꯭ꯋꯦꯖ ꯗꯤꯄꯥꯔꯠꯃꯦꯟꯠꯅ ꯑꯣꯔꯗꯔ ꯊꯣꯛꯇꯨꯅ ꯁꯤꯟꯅꯕꯤꯔꯛꯄ ꯑꯁꯤꯕꯨ ꯍꯥꯏꯅꯤꯡꯉꯥꯏ ꯂꯩꯇꯅ MUꯒꯤ ꯃꯅꯤꯄꯨꯔꯒꯤ ꯗꯤꯄꯥꯔꯠꯃꯦꯟꯠꯀꯤ ꯑꯣꯖꯥꯁꯤꯡꯅ ꯅꯨꯡꯉꯥꯏꯕ ꯑꯃꯗꯤ ꯊꯥꯒꯠꯄ ꯐꯣꯡꯗꯣꯔꯛꯂꯤ꯫ ꯂꯣꯏꯅꯅ ꯑꯊꯨꯕ ꯃꯇꯝꯗ ꯇ꯭ꯔꯥꯟꯁꯂꯦꯠ ꯇꯧꯅꯕ ꯑꯣꯔꯗꯔ ꯊꯣꯛꯈ꯭ꯔꯕ ꯂꯥꯏꯔꯤꯛꯁꯤꯡ ꯑꯊꯨꯕꯗ ꯃꯍꯩꯔꯣꯏꯁꯤꯡꯗ ꯐꯪꯍꯟꯕꯤꯅꯕ ꯍꯥꯏꯖꯕꯒ ꯂꯣꯏꯅꯅ ꯃꯍꯩꯔꯣꯏꯁꯤꯡꯅ ꯃꯇꯨꯡꯗ ꯋꯥꯀꯠ ꯂꯥꯛꯇꯅꯕ ꯃꯔꯤ ꯂꯩꯅꯕ ꯈꯨꯗꯤꯡꯃꯛꯅ ꯃꯇꯝ ꯆꯥꯅ ꯍꯣꯠꯅꯕꯤꯒꯗꯕꯅꯤ ꯍꯥꯏꯅꯁꯨ ꯃꯤꯂꯜꯒꯤ ꯆꯦꯔꯣꯜ ꯑꯁꯤꯅ ꯍꯥꯏꯔꯤ꯫ ꯃꯈꯥ ꯆꯠꯊꯔꯛꯄ ꯑꯣꯏꯅ ꯀꯪꯂꯥ ꯄꯥꯎꯗꯒꯤ ꯑꯇꯣꯞꯄ ꯄꯥꯎ ꯑꯃꯅ, ꯀꯛꯋꯥꯒꯤ ꯊꯧꯗꯣꯛꯇ ꯂꯩꯈꯤꯗ꯭ꯔꯕꯤ ꯂꯩꯁ꯭ꯔꯝ ꯅꯤꯉꯣꯜ ꯁꯟꯖꯤꯇꯥꯒꯤ ꯊꯋꯥꯏ ꯌꯥꯎꯗ꯭ꯔꯕ ꯍꯛꯆꯥꯡ ꯑꯔꯣꯏꯕ ꯃꯊꯧ ꯃꯉꯝ ꯄꯥꯡꯊꯣꯛꯈ꯭ꯔꯦ꯫ ꯀꯛꯋꯥꯒꯤ ꯊꯧꯗꯣꯛꯇ ꯂꯩꯈꯤꯗ꯭ꯔꯕꯤ ꯂꯩꯁ꯭ꯔꯝ ꯅꯤꯉꯣꯜ ꯁꯟꯖꯤꯇꯥꯒꯤ ꯊꯋꯥꯏ ꯌꯥꯎꯗ꯭ꯔꯕ ꯍꯛꯆꯥꯡ ꯑꯁꯤ ꯔꯤꯝꯁ ꯃꯣꯔꯒꯇꯒꯤ ꯂꯧꯔꯕ ꯃꯇꯨꯡ ꯑꯔꯣꯏꯕ ꯃꯊꯧ ꯃꯉꯝ ꯄꯥꯡꯊꯣꯛꯈ꯭ꯔꯦ꯫ ꯉꯁꯤ ꯅꯨꯃꯤꯠ ꯌꯨꯡꯕꯗ ꯂꯩꯈꯤꯗ꯭ꯔꯕꯤꯒꯤ ꯏꯃꯨꯡ ꯃꯅꯨꯡ ꯑꯃꯗꯤ ꯀꯩꯔꯣꯏ ꯂꯩꯀꯥꯏꯒꯤ ꯃꯤꯌꯥꯝꯅ ꯁꯟꯖꯤꯇꯥꯒꯤ ꯊꯋꯥꯏ ꯌꯥꯎꯗ꯭ꯔꯕ ꯍꯛꯆꯥꯡ ꯔꯤꯝꯁꯀꯤ ꯃꯣꯔꯒꯇꯒꯤ ꯂꯧꯕ ꯂꯥꯛꯈꯤ꯫ ꯑꯊꯧꯕꯁꯤꯡꯒꯤ ꯃꯤꯡꯊꯣꯜ ꯄꯤꯗꯨꯅ ꯏꯀꯥꯏ ꯈꯨꯝꯅꯕ ꯎꯠꯈꯤꯕꯤ ꯁꯟꯖꯤꯇꯥꯒꯤ ꯊꯋꯥꯏ ꯌꯥꯎꯗ꯭ꯔꯕ ꯍꯛꯆꯥꯡ ꯔꯤꯝꯁꯀꯤ ꯃꯣꯔꯒꯇꯒꯤ ꯍꯦꯛ ꯄꯨꯊꯣꯔꯛꯄꯒ ꯃꯤꯌꯥꯝꯒꯤ ꯇꯦꯡꯊꯥꯈꯣꯜꯅ ꯃꯐꯝ ꯑꯗꯨ ꯄꯨꯝꯅꯤꯟ ꯅꯤꯟꯈꯤ꯫ ꯅꯨꯃꯤꯠ ꯌꯨꯡꯕ ꯃꯇꯨꯡ ꯄꯨꯡ 1ꯔꯣꯝ ꯇꯥꯔꯛꯄꯗ ꯁꯟꯖꯤꯇꯥꯒꯤ ꯍꯛꯆꯥꯡ ꯑꯗꯨ ꯔꯤꯝꯁꯀꯤ ꯃꯣꯔꯒꯇꯒꯤ ꯄꯨꯊꯣꯔꯛꯇꯨꯅ ꯑꯔꯣꯏꯕ ꯃꯊꯧ ꯃꯉꯝ ꯄꯥꯡꯊꯣꯛꯅꯕꯒꯤꯗꯃꯛ ꯀꯛꯋꯥ ꯅꯥꯎꯔꯦꯝ ꯂꯩꯀꯥꯏ ꯇꯝꯅ ꯄꯨꯈꯤ꯫ ꯁꯤꯡꯖꯃꯩ ꯄꯨꯂꯤꯁ ꯁ꯭ꯇꯦꯁꯟꯒꯤ OCꯅ ꯂꯨꯆꯤꯡꯕ ꯄꯨꯂꯤꯁꯀꯤ ꯇꯤꯝ ꯑꯃꯅ ꯃꯥꯡꯖꯤꯜ ꯊꯥꯔꯒ ꯄꯨꯔꯛꯈꯤꯕ ꯁꯟꯖꯤꯇꯥꯒꯤ ꯍꯛꯆꯥꯡ ꯑꯗꯨ ꯃꯍꯥꯛꯀꯤ ꯃꯄꯥꯝ ꯂꯝꯗꯝ ꯎꯔꯤꯄꯣꯛ ꯍꯨꯏꯗ꯭ꯔꯣꯝ ꯂꯩꯀꯥꯏ ꯇꯝꯅ ꯄꯨꯔꯛꯈꯤ꯫ ꯃꯐꯝ ꯑꯗꯨꯒꯤ ꯃꯤꯌꯥꯝꯅ ꯁꯟꯖꯤꯇꯥꯒꯤ ꯊꯋꯥꯏ ꯌꯥꯎꯗ꯭ꯔꯕ ꯍꯛꯆꯥꯡꯗ ꯑꯔꯣꯏꯕ ꯑꯣꯏꯅ ꯂꯩꯁꯨ ꯀꯠꯇꯨꯅ ꯏꯀꯥꯏ ꯈꯨꯝꯅꯕ ꯎꯠꯈꯤ꯫ ꯃꯁꯤꯒꯤ ꯃꯇꯨꯡꯗ ꯄꯨꯂꯤꯁꯀꯤ ꯆꯦꯛꯁꯤꯟ ꯊꯧꯔꯥꯡ ꯃꯔꯛꯇ ꯁꯟꯖꯤꯇꯥꯒꯤ ꯍꯛꯆꯥꯡ ꯑꯗꯨ ꯑꯔꯣꯏꯕ ꯃꯊꯧ ꯃꯉꯝ ꯄꯥꯡꯊꯣꯛꯅꯕꯒꯤꯗꯃꯛ ꯀꯛꯋꯥ ꯅꯥꯎꯔꯦꯝ ꯂꯩꯀꯥꯏ ꯇꯝꯅ ꯄꯨꯔꯛꯈꯤ꯫ ꯁꯟꯖꯤꯇꯥꯒꯤ ꯊꯋꯥꯏ ꯌꯥꯎꯗ꯭ꯔꯕ ꯍꯛꯆꯥꯡ ꯂꯧꯕ ꯂꯥꯛꯈꯤꯕ ꯑꯗꯨꯗ ꯌꯧꯔꯛꯈꯤꯕ ꯃꯍꯥꯛꯀꯤ ꯃꯃꯥ CH ꯒ꯭ꯌꯥꯅꯦꯁꯣꯔꯅ ꯍꯥꯏ, ꯄꯥꯎꯃꯤꯁꯤꯡꯗ ꯍꯥꯏ, ꯍꯧꯈꯤꯕ ꯇꯥꯡ 11ꯗ ꯀꯛꯋꯥꯒꯤ ꯊꯧꯗꯣꯛ ꯑꯗꯨ ꯊꯣꯛꯈ꯭ꯔꯕ ꯃꯇꯨꯡ ꯊꯥ 9 ꯅꯧꯄꯨꯔꯤꯕꯤ ꯁꯟꯖꯤꯇꯥ ꯃꯊꯪꯒꯤ ꯅꯨꯃꯤꯠ ꯇꯥꯡ 12ꯗꯒꯤ ꯔꯤꯝꯁ ꯍꯣꯁꯄꯤꯇꯥꯜꯒꯤ ICUꯗ ꯑꯔꯨꯕ ꯐꯤꯕꯝꯗ ꯂꯩꯀꯠꯅꯔꯛꯈꯤ꯫ ꯂꯥꯏꯕꯛ ꯊꯤꯕꯗꯤ ꯉꯔꯥꯡ ꯁꯟꯖꯤꯇꯥꯒꯤ ꯑꯔꯣꯏꯕ ꯌꯥꯍꯤꯞ ꯇꯥꯟꯈ꯭ꯔꯦ꯫ ꯁꯟꯖꯤꯇꯥꯒꯤ ꯊꯋꯥꯏ ꯀꯟꯅꯅꯕ ꯍꯣꯠꯅꯕꯗ ꯔꯤꯝꯁꯀꯤ ꯗꯣꯛꯇꯔ, ꯅꯔꯁ ꯑꯃꯗꯤ ꯑꯇꯩ ꯁ꯭ꯇꯥꯐꯁꯤꯡꯅ ꯀꯠꯊꯣꯛꯄ ꯑꯃꯒ ꯂꯣꯏꯅꯅ ꯑꯉꯝꯕ ꯊꯥꯛꯇ ꯍꯣꯠꯅꯈꯤ꯫ ꯃꯇꯥꯡ ꯑꯁꯤꯗ ꯔꯤꯝꯁꯀꯤ ꯃꯦꯗꯤꯀꯦꯜ ꯁꯨꯄꯔꯤꯟꯇꯦꯟꯗꯦꯟꯠ ꯄ꯭ꯔꯣꯐꯦꯁꯔ N ꯁꯟꯖꯤꯕꯅ ꯔꯤꯝꯁꯀꯤ ꯂꯩꯔꯤꯕ ꯇꯣꯉꯥꯟ ꯇꯣꯉꯥꯟꯕ ꯗꯣꯛꯇꯔꯁꯤꯡꯒ ꯈꯨꯠꯁꯝꯅꯗꯨꯅ ꯁꯟꯖꯤꯇꯥꯒꯤꯗꯃꯛ ꯍꯣꯠꯅꯕꯤꯈꯤꯕ ꯑꯗꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯂꯤ꯫ ꯂꯣꯏꯅꯅ ꯎꯔꯤꯄꯣꯛ ꯑꯄꯨꯟꯕ ꯅꯨꯄꯤ ꯂꯨꯞ ꯑꯃꯁꯨꯡ ꯎꯔꯤꯄꯣꯛ ꯑꯄꯨꯟꯕ ꯂꯨꯞꯅ ꯁꯤꯔꯕ ꯇꯥꯟꯖꯥꯗꯨꯗ ꯑꯉꯝꯕ ꯃꯇꯦꯡ ꯄꯥꯡꯕꯤꯈꯤ꯫ ꯂꯣꯏꯅꯅ ꯂꯝꯐꯦꯜ ꯄꯨꯂꯤꯁ ꯁ꯭ꯇꯦꯁꯟꯒꯤ OCꯅ ꯁꯦꯀ꯭ꯌꯨꯔꯤꯇꯤ ꯄꯔꯁꯣꯅꯦꯜꯁꯤꯡ ꯔꯤꯝꯁ ꯍꯣꯁꯄꯤꯇꯥꯜꯗ ꯊꯥꯔꯛꯇꯨꯅ ꯃꯤꯌꯥꯝꯕꯨ ꯉꯥꯛ ꯁꯦꯟꯕꯤꯈꯤꯕ ꯑꯗꯨꯃꯛ ꯑꯄꯦꯟꯕ ꯐꯥꯎꯏ꯫ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯒ ꯃꯔꯤ ꯂꯩꯅꯅ ꯃꯤꯌꯥꯝꯅ ꯅꯨꯃꯤꯗꯥꯡꯒꯤ ꯃꯇꯝꯗ ꯏꯍꯧ ꯍꯧꯕ ꯅꯠꯇ꯭ꯔꯒꯅ ꯈꯣꯡꯖꯪ ꯆꯪꯁꯤꯟꯕꯒꯤ ꯊꯕꯛ ꯑꯁꯤꯁꯨ ꯃꯈꯥ ꯇꯥꯅ ꯇꯧꯕꯤꯗꯅꯕ ꯒ꯭ꯌꯥꯅꯦꯁꯣꯔꯅ ꯃꯈꯥ ꯇꯥꯅ ꯐꯣꯡꯗꯣꯛꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯎꯌꯨꯝꯄꯣꯛ ꯈꯨꯡꯒꯪꯒꯤ ꯏꯔꯤꯜ ꯇꯨꯔꯦꯜ ꯃꯊꯛꯇ ꯁꯥꯔꯤꯕ ꯌꯣꯠꯀꯤ ꯊꯣꯡ ꯅꯨꯃꯤꯠ 5ꯅꯤꯒꯤ ꯃꯅꯨꯡꯗ ꯂꯣꯏꯁꯤꯟꯗ꯭ꯔꯕꯗꯤ ꯑꯀꯟꯕ ꯈꯣꯡꯖꯪ ꯆꯪꯁꯤꯜꯂꯒꯅꯤ꯫ ꯔꯣꯁꯟ꯫ ꯈꯨꯟꯗ꯭ꯔꯥꯛꯄꯝ ꯀꯦꯟꯗ꯭ꯔꯒꯤ ꯃꯅꯨꯡ ꯆꯟꯕ ꯎꯌꯨꯝꯄꯣꯛ ꯈꯨꯡꯒꯪ ꯂꯤꯇꯥꯟꯒꯤ ꯏꯔꯤꯜ ꯇꯨꯔꯦꯜ ꯃꯊꯛꯇ ꯁꯥꯔꯤꯕ ꯐꯤꯠ 200ꯔꯣꯝ ꯁꯥꯡꯕ ꯌꯣꯠꯀꯤ ꯊꯣꯡ ꯑꯁꯤ ꯉꯁꯤ ꯐꯥꯎꯕ ꯂꯣꯏꯁꯤꯟꯗꯅ ꯂꯩꯕꯅ ꯃꯥꯏꯀꯩ ꯑꯗꯣꯝꯒꯤ ꯃꯤꯌꯥꯝꯅ ꯆꯠꯊꯣꯛ ꯆꯠꯁꯤꯟ ꯇꯧꯕꯗ ꯌꯥꯝꯅ ꯆꯥꯎꯅ ꯑꯋꯥꯕ ꯃꯥꯌꯣꯛꯅꯔꯦ ꯍꯥꯏꯗꯨꯅ ꯐ꯭ꯔꯦꯟꯗꯁ ꯌꯨꯅꯤꯌꯟ ꯀ꯭ꯂꯕꯀꯤ ꯁꯦꯀ꯭ꯔꯦꯇꯔꯤ ꯋꯥꯍꯦꯡꯕꯝ ꯔꯣꯁꯟꯅ ꯐꯣꯡꯗꯣꯛꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯀꯤ ꯊꯥꯡꯖꯤꯡ ꯍꯣꯜꯗ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯔꯣꯁꯟꯅ ꯍꯥꯏ, ꯏꯪ ꯀꯨꯝꯖꯥ 2021ꯒꯤ ꯖꯨꯟ 21ꯗꯒꯤ ꯍꯧꯗꯨꯅ ꯀꯨꯝꯖꯥ ꯏꯪ 2022ꯒꯤ ꯖꯨꯟ 21ꯗ ꯁꯥꯕ ꯂꯣꯏꯁꯤꯟꯒꯗꯕ ꯊꯣꯡ ꯑꯁꯤ ꯉꯁꯤ ꯐꯥꯎꯕ ꯂꯣꯏꯁꯤꯟꯗꯅ ꯂꯩꯔꯤ꯫ ꯂꯣꯏꯅꯅ ꯊꯣꯡ ꯑꯁꯤꯒꯤ ꯃꯦꯟꯇꯦꯅꯦꯟꯁꯀꯤ ꯃꯇꯝꯅ ꯀꯨꯝꯖꯥ ꯏꯪ 2022ꯒꯤ ꯖꯨꯟ 22ꯗꯒꯤ ꯍꯧꯗꯨꯅ ꯀꯨꯝꯖꯥ ꯏꯪ 2027 ꯐꯥꯎꯕ ꯑꯣꯏꯒꯗꯕꯅꯤ꯫ ꯑꯗꯨꯕꯨ ꯃꯦꯟꯇꯦꯅꯦꯟꯁꯀꯤ ꯃꯇꯝꯗꯒꯤ ꯆꯍꯤ 2 ꯍꯦꯜꯂꯕ ꯐꯥꯎꯕꯗ ꯊꯣꯡ ꯑꯁꯤ ꯂꯣꯏꯁꯤꯟꯗꯅ ꯂꯩꯕ ꯑꯁꯤ ꯂꯥꯏꯕꯛ ꯊꯤꯕꯅꯤ꯫ ꯃꯔꯝ ꯑꯁꯤꯅ ꯊꯣꯡ ꯑꯁꯤꯕꯨ ꯁꯥꯔꯤꯕ ꯗꯤꯄꯥꯔꯠꯃꯦꯟꯠꯀꯤ ꯆꯤꯐ ꯏꯟꯖꯤꯅꯤꯌꯔ ꯑꯃꯗꯤ ꯊꯤꯀꯥꯗꯥꯔ ꯁꯦꯔꯤꯌꯣ ꯍꯣꯡꯌꯣꯅ ꯅꯨꯃꯤꯠ 5ꯅꯤꯒꯤ ꯃꯇꯨꯡꯗ ꯊꯣꯡ ꯁꯥꯔꯤꯕ ꯃꯐꯝ ꯑꯁꯤꯗ ꯂꯥꯛꯇꯨꯅ ꯊꯣꯡ ꯑꯁꯤ ꯂꯣꯏꯁꯤꯟꯅꯕꯒꯤ ꯆꯞ ꯆꯥꯕ ꯃꯇꯝ ꯃꯤꯌꯥꯝꯗ ꯄꯤꯒꯗꯕꯅꯤ꯫ ꯀꯔꯤꯒꯨꯝꯕ ꯄꯤꯔꯤꯕ ꯅꯨꯃꯤꯠ ꯑꯁꯤꯗ ꯂꯥꯛꯇꯕ ꯊꯣꯛꯂꯕꯗꯤ ꯃꯤꯌꯥꯝꯒ ꯂꯣꯏꯅꯅ ꯑꯀꯟꯕ ꯈꯣꯡꯖꯪ ꯆꯪꯁꯤꯜꯂꯒꯅꯤ ꯍꯥꯏꯈꯤ꯫ ꯃꯍꯥꯛꯅ ꯃꯈꯥ ꯇꯥꯅ ꯍꯥꯏꯈꯤꯕꯗ, ꯌꯣꯠꯀꯤ ꯊꯣꯡ ꯑꯁꯤ ꯁꯥꯕꯒꯤ ꯃꯇꯥꯡꯗ ꯊꯦꯡꯊꯥꯡ ꯀꯌꯥꯔꯛꯇ ꯁꯕ ꯀꯣꯟꯇ꯭ꯔꯦꯛꯇꯔ ꯑꯅꯤ ꯌꯥꯎꯅ ꯗꯤꯄꯥꯔꯠꯃꯦꯟꯠꯀꯤ AE, EE ꯌꯥꯎꯅ ꯎꯌꯨꯝꯄꯣꯛ ꯗꯤꯕꯂꯞꯃꯦꯟꯠ ꯀꯃꯤꯇꯤ, ꯎꯌꯨꯝꯄꯣꯛ ꯃꯩꯔꯥ ꯄꯥꯏꯕꯤ ꯐ꯭ꯔꯦꯟꯗꯁ ꯌꯨꯅꯤꯌꯟ ꯀ꯭ꯂꯕ ꯑꯃꯗꯤ ꯑꯔꯥꯝꯕꯥꯏ ꯌꯨꯅꯤꯠ 44ꯒ ꯂꯣꯏꯅꯅ ꯊꯣꯡ ꯑꯁꯤ ꯂꯣꯏꯁꯤꯟꯅꯕꯒꯤ ꯀꯌꯥꯔꯛ ꯃꯇꯝ ꯊꯥꯈꯤꯕꯒ ꯂꯣꯏꯅꯅ ꯀꯌꯥꯔꯛ ꯍꯟꯅ ꯎꯅꯔꯕ ꯃꯇꯨꯡꯗ ꯈꯨꯌꯦꯛ ꯇꯧꯅꯗꯨꯅ ꯊꯥꯖꯕ ꯄꯤꯅꯈ꯭ꯔꯕꯅꯤ꯫ ꯑꯗꯨꯕꯨ ꯉꯁꯤ ꯐꯥꯎꯕ ꯊꯣꯡ ꯑꯁꯤ ꯁꯥꯕ ꯂꯣꯏꯁꯤꯟꯕꯒꯤ ꯃꯍꯨꯠ ꯊꯣꯡ ꯑꯗꯨꯕꯨ ꯁꯥꯕ ꯌꯥꯎꯔꯝꯕ ꯁꯤꯟꯃꯤꯁꯤꯡ ꯐꯥꯎꯕ ꯑꯃꯠꯇ ꯊꯕꯛ ꯁꯨꯗ꯭ꯔꯦ ꯑꯃꯗꯤ ꯃꯐꯝꯗꯨꯗꯁꯨ ꯂꯩꯇ꯭ꯔꯤ ꯍꯥꯏꯅ ꯐꯣꯡꯗꯣꯛꯈꯤ꯫ ꯃꯈꯥ ꯆꯠꯊꯔꯛꯄ ꯑꯣꯏꯅ ꯊꯃꯣꯏ ꯁꯣꯛꯅꯤꯡꯉꯥꯏ ꯑꯣꯏꯔꯤꯕ ꯑꯇꯣꯞꯄ ꯄꯥꯎ ꯑꯃꯅ, ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯂꯝꯗꯤꯡ ꯑꯦꯂꯥꯡꯕꯝ ꯂꯩꯀꯥꯏꯗꯒꯤ ꯄ꯭ꯔꯣꯒ꯭ꯔꯦꯁꯤꯚ ꯏꯪꯂꯤꯁ ꯁ꯭ꯀꯨꯜꯗ ꯀ꯭ꯂꯥꯁ 5 ꯇꯝꯂꯤꯕꯤ ꯅꯨꯄꯤ ꯃꯆꯥ ꯑꯅꯤ ꯋꯥꯡꯖꯤꯡ ꯇꯨꯔꯦꯜꯗ ꯏꯔꯥꯛꯅꯕꯗꯒꯤ ꯅꯨꯄꯤ ꯃꯆꯥ ꯑꯃ ꯂꯩꯈꯤꯗ꯭ꯔꯦ ꯍꯥꯏꯔꯤ꯫ ꯂꯣꯏꯅꯅ ꯑꯃꯅ ꯍꯣꯁꯄꯤꯇꯥꯜꯗ ꯂꯩꯈꯠꯅꯔꯨꯔꯕ ꯃꯇꯨꯡ ꯈꯨꯗꯣꯡꯊꯤꯅꯤꯡꯉꯥꯏ ꯑꯣꯏꯗꯕꯗꯒꯤ ꯗꯤꯁꯆꯥꯔꯖ ꯇꯧꯔꯛꯈ꯭ꯔꯦ ꯍꯥꯏꯔꯤ ꯍꯥꯏꯅꯁꯨ ꯄꯥꯎ ꯑꯃꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯗꯅ, ꯏꯟꯗꯤꯌꯥꯒ ꯇꯧꯅꯈꯤꯕ ꯃꯔꯖꯔ ꯑꯦꯒ꯭ꯔꯤꯃꯦꯟꯠꯀꯤ ꯃꯥꯌꯣꯛꯇ ꯑꯩꯈꯣꯏ ꯈꯣꯡꯐꯝ ꯍꯟꯗꯅ ꯂꯦꯞꯀꯗꯕꯅꯤ꯫ ꯅꯝꯐꯨꯒꯤ ꯅꯨꯃꯤꯠ ꯑꯁꯤ ꯆꯠꯅꯕ ꯌꯥꯔꯣꯏ ꯍꯥꯏꯕ ꯗꯤꯃꯥꯟꯗ ꯂꯥꯛꯂꯤꯕ ꯇꯥꯡ 20 ꯑꯃꯁꯨꯡ 21ꯒꯤ ꯂꯣꯟꯅꯕ ꯑꯍꯤꯡ ꯅꯣꯡꯌꯥꯏꯗꯒꯤ ꯇꯥꯡ 21ꯒꯤ ꯌꯥꯆꯪꯕ ꯄꯨꯡ 6 ꯐꯥꯎꯕ ꯃꯅꯤꯄꯨꯔ ꯕꯟ ꯊꯝꯂꯦ ꯍꯥꯏꯅ ꯂꯣꯅ ꯊꯤꯡꯈ꯭ꯔꯕ ꯂꯧꯍꯣꯜꯂꯨꯞ ꯅꯦꯁꯅꯦꯜ ꯔꯤꯚꯣꯂꯨꯁꯅꯔꯤ ꯐ꯭ꯔꯟꯠ ꯃꯅꯤꯄꯨꯔ, NRFMꯅ ꯊꯥꯗꯣꯔꯛꯄ ꯆꯦꯔꯣꯜ ꯑꯃꯅ ꯍꯥꯏꯔꯤ ꯍꯥꯏꯅꯁꯨ ꯄꯥꯎ ꯑꯃꯅ ꯃꯈꯥ ꯇꯥꯅ ꯐꯣꯡꯗꯣꯔꯛꯂꯤ꯫ ꯑꯗꯣ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫